Hello everyone, ma'am. I ujikse akhoi roomgi mathakta ni ina karise ado manunggi room se ko akhoi ujik semba loire ado nahanwadi semba loi hodabani aba ado ngasidi semba loire ado ma'am dasu ai manung changna ujarake room je kamaina tawe bedo ado jengminarsi ma'am. अखोगी मेन थोंगसे हांगदोए अदो हांगदोपका रूम ममा असिगी रूम से क्वा ड्राइंग रूम ओइना गेसु यारे टीवी का ओइना गेसु यारे मी लागसो दुम फम्बा खोटपा गी रूम ओइसु अदुम जारे असिगी रूम सिना अदुगा मनुंगदसु रूम ममासु लई अदो रूम से अनि ओइदुइनेबा अदो सिगा लईरे रूम से सिसे को सेट ओइना सेचरे ऐसे कया सेट टी सेट कंदा बनियाबा अदो ngasidi पुथोकना सेचरे याम कुइरबै मतुंग दसु सेटलिनी असिगी सेटसे अइना नौरिबै मतमदा सेटकिबा सेटनी असिगी सेटसे
ꯃꯌꯥꯝ ꯑꯁꯤꯅꯀꯣ ꯏꯅꯦ ꯃꯅꯣꯏꯒꯤ ꯖꯨꯝꯅꯤ ꯑꯗꯣ ꯃꯣꯏꯒꯤꯁꯨ ꯂꯩ ꯌꯥꯝ ꯐꯖ ꯐꯖꯕ ꯁꯥꯠꯂꯦ ꯑꯗꯣ ꯑꯁꯤꯅ ꯖꯥꯏꯈꯪ ꯃꯆꯨ ꯑꯃ ꯂꯩꯔꯦ ꯑꯗꯒꯤ ꯑꯃꯁꯤꯅꯀꯣ ꯑꯉꯥꯡꯕ ꯃꯆꯨꯅꯦꯕ ꯌꯥꯝ ꯐꯖꯔꯦ ꯂꯩꯁꯦ ꯑꯗꯣ ꯍꯧꯖꯤꯛꯁꯦꯀꯣ ꯂꯩ ꯁꯥꯠꯄ ꯃꯇꯝꯅꯤꯅ ꯃꯆꯨ ꯃꯆꯨꯒꯤ ꯂꯩꯁꯤꯡꯁꯦ ꯌꯥꯝ ꯐꯖꯔꯦ ꯎꯕꯗ ꯌꯥꯝ ꯐꯖꯩ ꯑꯗꯨꯒ ꯃꯌꯥꯝ ꯑꯁꯤꯒꯅ ꯂꯩꯔꯦ ꯑꯩꯈꯣꯏ ꯌꯨꯝꯒꯤ ꯄꯥꯂꯥ ꯄꯥꯝꯕꯤ ꯑꯗꯣ ꯁꯤ ꯄꯥꯂꯥꯁꯦꯀꯣ ꯌꯥꯝ ꯐꯖꯅꯀꯣ ꯃꯊꯛꯇꯗ ꯌꯥꯝ ꯐꯖꯅ ꯄꯥꯜꯂꯦ ꯃꯈꯥꯗꯗꯤ ꯄꯥꯟꯗꯦꯕ ꯃꯊꯛꯇꯅ ꯂꯣꯏ ꯃꯔꯤ ꯆꯠꯈꯠꯂꯒ ꯃꯊꯛꯇꯅ ꯂꯣꯏ ꯄꯥꯜꯂꯦ ꯌꯥꯝ ꯐꯖꯔꯦ ꯐꯖꯅ ꯇꯧꯅ ꯖꯣꯝ ꯖꯣꯝ ꯂꯥꯎꯅ ꯐꯖꯅ ꯇꯧꯅ ꯄꯥꯜꯂꯦ ꯃꯅꯥꯁꯤꯡꯁꯦ ꯑꯁꯤꯒꯤ ꯈꯤꯔꯀꯤꯒꯤ ꯁꯥꯏꯠꯁꯤꯅꯀꯣ ꯂꯝꯕꯤꯒꯤ ꯔꯣꯟꯗ ꯑꯣꯏꯗꯣꯏꯅꯤ ꯑꯗꯨꯒ ꯑꯁꯤꯒꯤ ꯐ꯭ꯂꯦꯠꯁꯦꯀꯣ ꯀꯨꯏꯔꯕꯅꯦꯕ ꯁꯥꯕꯁꯦ ꯑꯗꯣ ꯑꯁꯤꯁꯨ ꯂꯣꯏꯗ꯭ꯔꯤ ꯑꯗꯨꯒ ꯁꯣꯟꯒꯤ ꯁꯥꯏꯠꯇ ꯂꯩꯕ ꯐ꯭ꯂꯦꯠꯁꯦ ꯑꯁꯤꯗꯤ ꯃꯤꯁꯨ ꯈꯔꯗꯤ ꯂꯩꯔꯦ ꯄꯨꯝꯅꯃꯛꯄꯨꯗꯤ ꯂꯩꯇ꯭ꯔꯤꯕꯅꯤ ꯃꯣꯏꯁꯨ ꯑꯗꯣ ꯃꯣꯏꯁꯨ ꯁꯥꯕ ꯂꯣꯏꯗ꯭ꯔꯤ ꯐꯖꯅ ꯇꯧꯅ ꯁꯥꯔꯤ ꯑꯗꯨꯒ ꯑꯁꯤꯒꯤꯁꯤꯅ ꯒꯦꯁ ꯑꯦꯖꯦꯟꯁꯤꯅꯤ ꯉꯁꯤꯗꯤ ꯃꯤ ꯂꯥꯛꯇ꯭ꯔꯦ ꯍꯧꯖꯤꯛꯁꯦ ꯁꯟꯗꯥ ꯑꯣꯏꯁꯜꯂꯛꯑꯕꯅꯤꯅ ꯃꯝꯁꯨ ꯃꯝꯁꯜꯂꯛꯇꯣꯔꯦ ꯑꯗꯨꯒ ꯁꯤꯅꯀꯣ ꯍꯦꯛ ꯆꯪꯐꯝꯒꯤ ꯃꯅꯥꯛꯇ ꯈꯤꯔꯀꯤ ꯑꯆꯧꯕ ꯑꯃ ꯐꯥꯠꯂꯦꯕ ꯑꯁꯤꯁꯦ ꯑꯗꯨꯝ ꯀꯩꯅꯣ ꯑꯣꯏꯅꯁꯨ ꯍꯥꯏꯕ ꯌꯥꯏ ꯕꯥꯜꯀꯅꯤ ꯑꯣꯏꯅ ꯑꯗꯨꯝ ꯑꯣꯏꯕꯁꯨ ꯌꯥꯏ ꯑꯁꯤꯁꯦ ꯑꯗꯣ ꯑꯁꯤ ꯈꯤꯔꯀꯤꯁꯨ ꯃꯤꯖꯦꯟ ꯐꯖꯅ ꯄꯥꯟꯁꯤꯜꯂꯦ ꯁꯤ ꯃꯅꯥꯛꯀꯤꯁꯦ ꯑꯗꯨꯒ ꯑꯁꯤꯒꯤ ꯔꯨꯝꯁꯤꯁꯨꯀꯣ ꯁꯦꯝꯒꯗꯕ ꯋꯥꯠꯂꯤꯕꯅꯦꯕ ꯑꯗꯣ ꯑꯍꯥꯟꯕꯗ ꯑꯃꯁꯦ ꯍꯥꯟꯅ ꯁꯦꯝꯃꯦ ꯑꯗꯨꯒ ꯑꯃ ꯔꯨꯝꯁꯦꯀꯣ ꯃꯤ ꯂꯥꯛꯑꯅꯤ ꯍꯥꯏꯌꯦ ꯑꯗꯨꯅ ꯑꯁꯤꯁꯦ ꯍꯥꯟꯅ ꯁꯦꯝꯕꯅꯦꯕ ꯑꯗꯨꯒ ꯑꯃꯁꯤꯁꯨ ꯃꯊꯪ ꯃꯊꯪ ꯇꯧꯅ ꯑꯗꯨꯝ ꯁꯦꯝꯃꯛꯈꯤꯅꯤ Tono, sana yung susu tumningba. Tumningba na. Ha, tumningga. Tumningga ma. Ako yung order. Mathakta nakakalaga mutharani naon na kumnachari hao ba sama hao ba Yaraba.
ꯃꯌꯥꯝ ꯐꯤꯜꯗ ꯑꯉꯥꯡꯁꯤꯡꯒ ꯀꯟꯅ ꯁꯥꯟꯅꯔꯤ ꯑꯗꯨꯒ ꯁꯣꯟꯗꯅ ꯀꯟꯅ ꯂꯥꯏ ꯈꯨꯔꯨꯝꯃꯤ ꯃꯥꯜꯂꯦ ꯃꯣꯏ ꯁꯟꯗꯥꯁꯨ ꯇꯥꯁꯜꯂꯛꯇꯣꯔꯦ ꯑꯗꯣ ꯑꯩꯈꯣꯏꯁꯨ ꯃꯈꯥꯗ ꯀꯨꯝꯊꯔꯅꯤ ꯃꯌꯥꯝ ꯑꯩꯈꯣꯏ ꯖꯦꯅꯝꯁꯦꯀꯣ ꯍꯟꯗꯛꯁꯦ ꯈꯔꯗꯤ ꯐꯥꯕ ꯋꯥꯠꯂꯦ ꯅꯍꯥꯟꯋꯥꯏꯗꯤ ꯌꯥꯝ ꯐꯖꯔꯝꯕꯅꯤ ꯑꯗꯣ ꯍꯟꯗꯛꯁꯦꯀꯣ ꯖꯦꯅꯝꯁꯦ ꯂꯣꯏꯁꯤꯜꯂꯛꯄ ꯃꯇꯝ ꯑꯣꯏꯔ ꯃꯥꯜꯂꯦ ꯑꯗꯨꯅ ꯈꯔ ꯖꯦꯅꯝꯁꯦ ꯐꯥꯕ ꯋꯥꯠꯂꯦ ꯑꯗꯨꯒ ꯖꯅꯋꯥꯔꯤ ꯐꯦꯕꯋꯥꯔꯤꯗꯒ ꯑꯣꯏꯔꯗꯤ ꯑꯃꯨꯛ ꯅꯧꯅ ꯊꯥꯕꯒꯤ ꯃꯇꯝ ꯑꯣꯏꯔꯅꯤ Tono sana lao. Lao tu. Tono. Tono. Tengok. Tono. Chali si yung ni makhong siya. ꯑꯗꯣ ꯃꯌꯥꯝ ꯑꯩꯈꯣꯏ ꯚꯤꯗꯤꯑꯣꯁꯦ ꯌꯦꯡꯕꯒꯤ ꯃꯇꯨꯡꯗ ꯃꯌꯥꯝꯅ ꯅꯨꯡꯁꯤꯕꯤꯗꯨꯅ ꯂꯥꯏꯛ ꯁꯤꯌꯥꯔ ꯁꯕꯁꯀ꯭ꯔꯥꯏꯕ ꯇꯧꯕꯤꯔꯝꯃꯨ ꯑꯗꯣ ꯉꯁꯤꯒꯤꯗꯤ ꯃꯇꯥꯡ ꯑꯁꯤꯗ ꯂꯣꯏꯁꯤꯟꯖꯔꯒꯦ ꯃꯌꯥꯝ ꯕꯥꯏ ꯕꯥꯏ